ꯕꯤꯁꯃꯤꯜꯂꯥꯍꯤꯔ ꯔꯍꯃꯥꯅꯤꯔ ꯔꯍꯤꯝ꯫ ꯍꯖꯔꯠ ꯍꯂꯤꯃꯥ ꯁꯥꯗꯤꯌꯥ, ꯃꯍꯥꯛꯁꯤ ꯃꯛꯀꯥ ꯃꯨꯀꯔꯃꯥꯁꯤꯗ ꯑꯔꯣꯏꯕꯗ ꯌꯧꯔꯛꯑꯕ ꯃꯇꯨꯡꯁꯤꯗ, ꯍꯖꯔꯠ ꯑꯕꯗꯨꯜ ꯃꯨꯠꯇꯂꯤꯕ ꯑꯃꯁꯨꯡ ꯍꯖꯔꯠ ꯑꯥꯃꯤꯅꯥꯒ ꯋꯥꯔꯤ ꯁꯥꯟꯅꯕ ꯃꯇꯝꯗ, ꯍꯖꯔꯠ ꯑꯕꯗꯨꯜ ꯃꯨꯠꯇꯂꯤꯕꯅꯁꯨ ꯀꯕꯨꯜ ꯇꯧꯔꯤꯕꯅꯦꯕ, ꯍꯖꯔꯠ ꯍꯂꯤꯃꯥꯅꯁꯨ ꯌꯥꯈ꯭ꯔꯦꯕ꯫ ꯀꯔꯤ ꯇꯧꯕꯒꯤ ꯌꯥꯔꯣꯏ? ꯍꯥꯟꯅꯗꯒꯤ, ꯑꯖꯜꯗꯒꯤ ꯍꯧꯅ ꯑꯜꯂꯥꯍꯅ ꯇꯦ ꯇꯧꯈ꯭ꯔꯕꯅꯦꯕ, ꯍꯖꯔꯠ ꯍꯂꯤꯃꯥꯒꯤ ꯇꯝꯄꯥꯛꯇ ꯑꯁꯤꯒꯨꯝꯂꯕ ꯃꯨꯕꯥꯔꯛ ꯐꯔꯖꯟꯁꯤ ꯃꯍꯥꯛꯀꯤ ꯇꯝꯄꯥꯛꯇ ꯃꯍꯥꯛꯅ ꯁꯪꯒꯣꯝ ꯄꯤꯊꯛꯀꯗꯕꯅꯤ ꯍꯥꯏꯕꯁꯤ ꯍꯥꯟꯅꯗꯒꯤ ꯇꯦ ꯇꯧꯔꯒ ꯊꯝꯈ꯭ꯔꯕꯅꯦꯕ꯫ ꯑꯗꯨꯏ ꯃꯇꯝ ꯑꯇꯩ ꯃꯍꯥꯛꯀ ꯂꯥꯛꯃꯤꯟꯅꯕ ꯅꯨꯄꯤꯁꯤꯡꯗꯨ, ꯑꯗꯨꯁꯤꯡꯗꯨꯗꯤ ꯂꯣꯏꯅꯃꯛ ꯃꯥꯏ ꯃꯥꯏꯒꯤ ꯑꯉꯥꯡꯁꯤꯡꯗꯨ ꯄꯨꯔꯒ ꯂꯣꯏꯅꯃꯛ ꯆꯠꯅꯈ꯭ꯔꯕ ꯉꯥꯛꯇꯅꯦꯕ꯫ ꯁꯨꯞꯅꯈꯛꯀꯤ ꯍꯖꯔꯠ ꯍꯂꯤꯃꯥ ꯈꯛꯇ ꯉꯥꯏꯍꯧꯔꯕꯅꯦꯕ꯫ ꯍꯖꯔꯠ ꯑꯕꯗꯨꯜ ꯃꯨꯠꯇꯂꯤꯕꯅ ꯍꯂꯤꯃꯥꯗ ꯍꯥꯏꯌꯦꯕ, "ꯅꯍꯥꯛ ꯁꯤꯒꯤꯁꯤ ꯌꯇꯤꯝ ꯑꯁꯤ ꯁꯪꯒꯣꯝ ꯄꯤꯊꯛꯀꯗ꯭ꯔꯥ?" ꯍꯂꯤꯃꯥꯅ ꯌꯥꯝꯅ ꯍꯔꯥꯎꯅ, "ꯄꯤꯊꯛꯀꯦ, ꯁꯨꯡꯁꯣꯏ ꯁꯣꯏꯗꯅꯃꯛꯀꯤꯅ"꯫ ꯁꯤꯒꯤ ꯍꯗꯤꯁꯁꯤꯗꯗꯤ ꯁꯨꯃꯥꯏꯅ ꯍꯥꯏꯔꯤꯕ꯫ ꯑꯗꯨꯒ ꯍꯖꯔꯠ ꯑꯕꯗꯨꯜ ꯃꯨꯠꯇꯂꯤꯕꯅ ꯑꯃꯨꯛꯀ ꯍꯥꯏꯌꯦꯕ, ꯍꯂꯤꯃꯥꯒꯤ ꯃꯃꯥꯡꯗ ꯂꯥꯛꯏꯕ ꯅꯨꯄꯤꯁꯤꯡꯗꯨꯅ ꯅꯕꯤ ꯑꯂꯩꯍꯤ ꯁꯂꯥꯇꯨ ꯋꯁꯁꯂꯥꯝꯁꯤ ꯄꯦꯁ ꯇꯧꯕ ꯃꯇꯝꯗ ꯀꯅꯥ ꯑꯃꯠꯇꯅ ꯀꯕꯨꯜ ꯇꯧꯈꯤꯗ꯭ꯔꯕꯅꯤ, ꯃꯟꯖꯨꯔ ꯇꯧꯈꯤꯗ꯭ꯔꯕꯅꯤ, ꯂꯣꯏꯅꯃꯛ ꯊꯥꯗꯣꯛꯑꯒ ꯌꯇꯤꯝꯅꯤ ꯈꯜꯂꯒ, ꯀꯔꯤꯝꯇ ꯐꯪꯉꯔꯣꯏꯅ ꯈꯜꯂꯒ ꯊꯥꯗꯣꯛꯑꯒ ꯆꯠꯈ꯭ꯔꯕꯅꯤ ꯁꯤꯅꯦ꯫ ꯁꯤꯒꯤꯁꯤ ꯃꯨꯐꯁꯤꯔꯤꯟꯁꯤꯡꯁꯤꯅꯗꯤ ꯅꯈꯣꯏ ꯑꯗꯨꯒꯨꯝꯂꯕ ꯑꯩꯈꯣꯏꯒꯤ ꯁꯪꯒꯣꯝ ꯄꯤꯊꯛꯀꯗꯧꯔꯤꯕ ꯃꯈꯣꯏ ꯃꯥꯄꯟꯗꯣ ꯑꯗꯨꯗ ꯏꯜꯖꯥꯝ ꯂꯒꯥꯏꯕꯤꯒꯅꯨ ꯁꯤꯅꯦꯕ ꯍꯥꯏꯔꯤꯕꯁꯤ꯫ ꯇꯁꯦꯡꯅꯃꯛꯀꯤ ꯃꯈꯣꯏꯅ ꯃꯟꯖꯨꯔꯤ ꯇꯧꯗꯕ ꯅꯠꯇꯦ, ꯕꯜꯀꯤ ꯅꯕꯤ ꯑꯂꯩꯍꯤ ꯁꯂꯥꯇꯨ ꯋꯁꯁꯂꯥꯝꯅ ꯃꯈꯣꯏꯁꯤꯡꯁꯦ ꯃꯟꯖꯨꯔ ꯇꯧꯗꯕꯅꯦꯕ, ꯅꯕꯤꯅ ꯌꯥꯗꯕꯅꯦꯕ꯫ ꯑꯗꯨꯅꯅꯦꯕ ꯁꯨꯞꯅꯈꯛꯀꯤ ꯑꯩꯈꯣꯏꯒꯤ ꯅꯕꯤꯒꯤ ꯁꯪꯒꯣꯝ ꯄꯤꯊꯛꯀꯗꯧꯔꯤꯕ ꯖꯤꯁ ꯇꯝꯄꯥꯛꯇ ꯂꯥꯛꯀꯗꯧꯔꯤꯕ ꯇꯝꯄꯥꯛꯁꯤ ꯀꯅꯥꯒꯤꯅꯣ? ꯁꯨꯞꯅꯈꯛꯀꯤ ꯍꯂꯤꯃꯥ ꯈꯛꯇꯅꯦꯕ꯫ ꯁꯤꯒꯤꯁꯤ ꯌꯦꯡꯉꯣ, ꯁꯤꯗ ꯍꯗꯤꯁ ꯑꯃ ꯁꯤꯒꯤ ꯃꯃꯥꯡꯗ ꯀꯔꯤꯅ ꯍꯥꯏꯔꯤꯕ ꯃꯇꯝꯗ, ꯑꯩꯈꯣꯏꯒꯤ ꯏꯃꯥꯝ ꯖꯨꯔꯀꯥꯅꯤ ꯔꯍꯃꯇꯨꯜꯂꯥ ꯑꯂꯩꯅ ꯏꯕꯤꯔꯤꯑꯕ, ꯖꯤꯁ ꯋꯛꯇ ꯑꯩꯈꯣꯏꯒꯤ ꯅꯕꯤꯁꯦ ꯁꯤꯒꯤꯁꯤ ꯄꯩꯗꯥ ꯇꯧꯕ ꯃꯇꯝꯗ, ꯖꯤꯁ ꯋꯛꯇ ꯅꯕꯤꯁꯤ ꯗꯨꯅꯤꯌꯥꯗ ꯂꯥꯛꯄ ꯃꯇꯝꯗ ꯑꯜꯂꯥꯍꯅ ꯄꯨꯔꯤ ꯗꯨꯅꯤꯌꯥꯁꯤꯗ ꯑꯦꯂꯥꯟ ꯇꯧꯍꯜꯂꯦꯕ, ꯀꯅꯥꯅꯣ ꯑꯩꯒꯤ ꯑꯗꯨꯒꯨꯝꯂꯕ ꯗꯨꯔꯔꯦ ꯌꯇꯤꯝ, ꯑꯩꯒꯤ ꯍꯕꯤꯕꯁꯤꯕꯨ ꯁꯦꯟꯅꯒꯗꯕ ꯀꯅꯥ ꯂꯩꯕꯅꯣ? ꯑꯗꯨꯒꯤ ꯃꯇꯝ ꯌꯦꯡꯉꯣ, ꯑꯗꯨꯒꯤ ꯃꯇꯝ ꯑꯗꯨꯗ ꯄꯨꯔꯤ ꯗꯨꯅꯤꯌꯥꯗ ꯂꯩꯔꯤꯕ ꯄꯣꯠꯁꯛ ꯈꯨꯗꯤꯡꯃꯛꯅ ꯂꯣꯏꯅꯃꯛ ꯃꯥꯡꯗꯅꯦꯕ ꯆꯣꯡꯊꯣꯔꯛꯏꯕ꯫ ꯁꯨꯡꯁꯣꯏ ꯁꯣꯏꯗꯅꯃꯛ ꯑꯩꯈꯣꯏꯅ ꯅꯕꯤꯁꯤ ꯁꯝꯕꯥꯜꯒꯅꯤ, ꯅꯍꯥꯛꯀꯤ ꯍꯕꯤꯕ ꯑꯁꯤꯒꯨꯝꯂꯕ ꯌꯥꯝꯅ ꯃꯇꯤꯛ ꯃꯒꯨꯟ ꯂꯩꯕ ꯀꯔꯤꯁꯦ, ꯖꯥꯠ ꯑꯁꯤ ꯑꯩꯈꯣꯏꯅ ꯁꯦꯟꯅꯒꯅꯦꯅ ꯄꯣꯠꯁꯛ ꯈꯨꯗꯤꯡꯃꯛ ꯑꯁꯤ ꯂꯣꯏꯅꯃꯛ ꯆꯣꯡꯊꯣꯔꯛꯏꯃꯦꯕ꯫ ꯑꯍꯥꯟꯕꯗ ꯖꯟꯅꯠꯇ ꯂꯩꯔꯤꯕ ꯍꯨꯔꯥꯅꯦ ꯖꯟꯅꯠ, ꯃꯈꯣꯏꯁꯤꯡꯁꯤ ꯆꯣꯡꯊꯣꯔꯛꯏꯃꯦꯕ꯫ ꯑꯩꯈꯣꯏꯒꯤ ꯃꯥꯏꯀꯩꯗ ꯁꯄꯣꯔꯠ ꯇꯧꯕꯤꯌꯨ, ꯑꯩ ꯁꯨꯡꯁꯣꯏ ꯁꯣꯏꯗꯅꯃꯛꯀꯤ ꯑꯩꯈꯣꯏꯅ ꯁꯦꯟꯅꯒꯦ꯫ ꯖꯃꯤꯟꯗ ꯂꯩꯔꯤꯕ ꯄꯣꯠꯁꯛ ꯈꯨꯗꯤꯡꯃꯛ, ꯑꯩꯈꯣꯏ ꯖꯪꯒꯜꯗ ꯂꯩꯔꯤꯕ ꯁꯥ ꯁꯟ ꯈꯨꯗꯤꯡꯃꯛ, ꯑꯁꯃꯥꯟꯒꯤ ꯃꯊꯛꯇ ꯂꯩꯔꯤꯕ ꯆꯔꯤꯟ ꯄꯔꯤꯟ ꯄꯣꯠꯁꯛ ꯈꯨꯗꯤꯡꯃꯛ ꯑꯁꯤ ꯃꯥꯡꯗꯅꯦꯕ ꯂꯣꯏꯅꯃꯛ ꯆꯣꯡꯊꯣꯔꯛꯏꯕꯁꯤ, ꯊꯣꯛꯂꯛꯏꯕꯁꯤ꯫ ꯑꯩꯈꯣꯏꯗ ꯑꯁꯤꯒꯨꯝꯂꯕ ꯖꯥꯠ ꯑꯁꯤ ꯁꯤꯟꯅꯕꯤꯌꯨ, ꯑꯩꯈꯣꯏ ꯁꯨꯡꯁꯣꯏ ꯁꯣꯏꯗꯅꯃꯛꯀꯤ ꯁꯦꯟꯅꯒꯦ, ꯃꯍꯥꯛꯀꯤ ꯖꯔꯤꯌꯥꯗꯒꯤ ꯑꯩꯈꯣꯏꯒꯤ ꯏꯖꯠꯁꯨ ꯑꯣꯏꯅꯉꯥꯏꯅꯦꯅ꯫ ꯑꯗꯨꯒꯤ ꯃꯇꯝ ꯑꯗꯨꯗꯅꯦꯕ ꯂꯣꯏꯅꯃꯛ ꯆꯣꯡꯊꯣꯔꯛꯈ꯭ꯔꯤꯁꯤ꯫ ꯖꯤꯁ ꯋꯛꯇ ꯑꯜꯂꯥꯍꯅ ꯑꯦꯂꯥꯟ ꯇꯧꯕ ꯃꯇꯝꯗ, ꯑꯗꯨꯒꯤ ꯃꯇꯝ ꯑꯗꯨꯗ ꯑꯜꯂꯥꯍ ꯇꯥꯂꯥꯅ ꯑꯦꯂꯥꯟ ꯇꯧꯋꯦꯕ, ꯌꯥ ꯖꯃꯤꯑꯜ ꯃꯈꯂꯨꯀꯥꯇꯤ, ꯏꯟꯅꯜꯂꯥꯍ ꯀꯇꯕ ꯐꯤ ꯁꯥꯕꯤꯛ ꯍꯤꯛꯃꯇꯤꯜ ꯀꯗꯤꯃꯥ꯫ ꯇꯁꯦꯡꯅꯃꯛꯀꯤ ꯑꯣꯏꯅ, ꯑꯦ ꯄꯨꯔꯤ ꯗꯨꯅꯤꯌꯥꯗ ꯂꯩꯔꯤꯕ ꯑꯗꯨꯒꯨꯝꯂꯕ ꯃꯈꯂꯨꯀꯥꯠ, ꯑꯦ ꯍꯨꯔꯥꯅꯦ ꯖꯟꯅꯠ, ꯑꯦ ꯖꯪꯒꯜꯗ ꯂꯩꯔꯤꯕ ꯑꯗꯨꯒꯨꯝꯂꯕ ꯁꯥ ꯁꯟ, ꯑꯦ ꯀꯪꯐꯥꯟꯗ ꯂꯩꯔꯤꯕ ꯑꯗꯨꯒꯨꯝꯂꯕ ꯃꯈꯂꯨꯀꯥꯠꯁꯤꯡ, ꯅꯈꯣꯏ ꯂꯣꯏꯅ ꯇꯥꯍꯧꯔꯣ꯫ ꯅꯈꯣꯏꯒꯤ ꯅꯨꯡꯁꯤꯕ ꯑꯃꯁꯨꯡ ꯑꯩꯈꯣꯏꯒꯤ ꯅꯕꯤꯕꯨ ꯄꯥꯝꯕꯁꯤꯅ ꯅꯥꯀꯜ ꯑꯃꯗ, ꯑꯗꯨꯒ ꯇꯁꯦꯡꯅꯃꯛꯀꯤ ꯑꯣꯏꯅ ꯍꯥꯟꯅꯒꯤ ꯂꯥꯏꯔꯤꯛꯁꯤꯡꯁꯤꯗ ꯏꯈ꯭ꯔꯕꯅꯤ꯫ ꯁꯨꯝꯅꯈꯛꯀꯤ ꯅꯕꯤꯒꯤ ꯈꯤꯗꯃꯠꯇꯦ ꯔꯤꯖꯥꯁꯦ ꯍꯂꯤꯃꯥꯒꯤ ꯑꯇꯣꯞꯄꯗ ꯀꯅꯥ ꯑꯃ ꯐꯥꯎꯕ ꯂꯧꯕ ꯌꯥꯔꯣꯏ꯫ ꯇꯁꯦꯡꯅꯃꯛꯀꯤ ꯑꯣꯏꯅ ꯁꯤꯒꯤꯁꯦ ꯍꯖꯔꯠ ꯍꯂꯤꯃꯥꯅ, ꯍꯂꯤꯃꯥ ꯈꯛꯀꯤ ꯑꯩꯈꯣꯏꯒꯤ ꯅꯕꯤꯒꯤ ꯔꯤꯖꯥꯇꯦ, ꯈꯤꯗꯃꯠꯇꯦ ꯔꯤꯖꯥ, ꯁꯪꯒꯣꯝ ꯄꯤꯊꯛꯄꯒꯤ ꯈꯤꯗꯃꯠꯁꯦ ꯍꯖꯔꯠ ꯍꯂꯤꯃꯥ ꯈꯛꯀꯤꯅꯦꯕ, ꯑꯇꯩ ꯑꯃ ꯐꯥꯎꯕ ꯑꯣꯏꯕ ꯌꯥꯔꯣꯏꯕ꯫ ꯑꯗꯨ ꯑꯣꯏꯇꯥꯔꯒꯗꯤ ꯁꯤꯒꯤ ꯃꯇꯂꯕꯇ ꯀꯔꯤꯅ ꯑꯩꯈꯣꯏꯅ ꯈꯪꯕ ꯉꯝꯃꯦ? ꯑꯗꯨꯒꯨꯝꯂꯕ ꯁꯪꯒꯣꯝ ꯄꯤꯊꯛꯀꯗꯧꯔꯤꯕ ꯅꯨꯄꯤꯁꯤꯡꯗꯨꯅ ꯑꯩꯈꯣꯏꯒꯤ ꯅꯕꯤꯁꯦ ꯔꯤꯖꯦꯛ ꯇꯧꯕ ꯅꯠꯇꯦꯕ꯫ ꯑꯩꯈꯣꯏꯒꯤ ꯅꯕꯤꯅ ꯑꯃꯁꯨꯡ ꯑꯖꯜꯗꯒꯤ ꯍꯧꯅ ꯃꯈꯣꯏꯁꯤꯡꯁꯤ ꯔꯤꯖꯦꯛ ꯇꯧꯈ꯭ꯔꯕꯅꯦꯕ꯫ ꯑꯗꯨꯒ ꯍꯂꯤꯃꯥꯁꯤ ꯑꯜꯂꯥꯍ ꯇꯥꯂꯥꯅ ꯈꯟꯈ꯭ꯔꯤꯕꯅꯦꯕ꯫ ꯑꯗꯨꯒꯨꯝꯂꯕ, ꯌꯦꯡꯉꯣ, ꯇꯁꯦꯡꯅꯃꯛꯀꯤ ꯑꯣꯏꯅ ꯃꯈꯣꯏ ꯀꯌꯥꯅꯣ ꯂꯥꯛꯈ꯭ꯔꯤꯕꯁꯤ, ꯑꯗꯨꯒ ꯍꯌꯦꯡ ꯀꯌꯥꯃꯠ ꯐꯥꯎꯕ ꯁꯨꯝꯅꯈꯛꯀꯤ ꯅꯕꯤꯒꯤ ꯑꯦꯛ ꯖꯔꯤꯌꯥ ꯑꯃ ꯑꯣꯏꯈꯤꯕꯅꯤꯅ ꯍꯖꯔꯠ ꯍꯂꯤꯃꯥ ꯍꯧꯖꯤꯛ ꯐꯥꯎꯕ ꯃꯃꯤꯡ ꯆꯠꯂꯒ ꯂꯩꯔꯤꯕꯅꯤ꯫ ꯌꯥꯝꯅ ꯔꯦꯁꯄꯦꯛꯀꯤ ꯁꯥꯛꯇ ꯍꯖꯔꯠ ꯍꯂꯤꯃꯥꯁꯤꯕꯨ ꯃꯃꯤꯡ ꯂꯧꯔꯤꯕꯅꯤ꯫ ꯍꯖꯔꯠ ꯍꯂꯤꯃꯥꯒꯤ ꯏꯖꯠ ꯑꯩꯈꯣꯏꯒꯤ ꯅꯕꯤꯒꯤ ꯁꯗꯤꯀꯥꯏ ꯇꯨꯐꯤꯜꯗꯒꯤ ꯑꯗꯨꯛ ꯌꯥꯝꯅ ꯋꯥꯡꯉꯤꯕꯅꯦꯕ꯫ ꯑꯗꯨꯅ ꯑꯩꯈꯣꯏꯒꯤ ꯅꯕꯤ ꯑꯂꯩꯍꯤ ꯁꯂꯥꯇꯨ ꯋꯁꯁꯂꯥꯝꯅ ꯍꯨꯖꯨꯔꯒꯤ ꯑꯇꯣꯞꯄꯗ ꯀꯅꯥ ꯑꯃ ꯐꯥꯎꯕ ꯀꯕꯨꯜ ꯇꯧꯗꯦꯕ꯫ ꯁꯨꯝꯅꯈꯛꯀꯤ ꯀꯕꯨꯜ ꯇꯧꯔꯤꯁꯤ ꯀꯅꯥꯅꯣ? ꯍꯖꯔꯠ ꯍꯂꯤꯃꯥꯅꯦ꯫ ꯁꯤꯗ ꯎꯂꯃꯥꯏ ꯀꯦꯔꯥꯝꯁꯤꯡꯁꯤꯅ ꯐꯖꯕ, ꯌꯥꯝꯅ ꯄꯨꯛꯅꯤꯡ ꯅꯨꯡꯁꯤꯕ ꯑꯩꯈꯣꯏꯒꯤ ꯋꯥꯍꯩ ꯈꯔ ꯏꯕꯤꯔꯤꯕ꯫ ꯃꯤꯑꯣꯏ ꯈꯔꯅꯗꯤ ꯀꯔꯤꯅ ꯍꯥꯏꯒꯅꯤ, ꯍꯖꯔꯠ ꯍꯥꯂꯤꯃꯥꯒꯤ ꯁꯪꯒꯣꯝ ꯊꯛꯇꯕ ꯑꯃꯁꯨꯡ ꯔꯤꯖꯦꯛ ꯇꯧꯕ ꯇꯧꯗꯕ ꯍꯥꯏꯕꯁꯦ, ꯑꯇꯣꯞꯄ ꯑꯩꯈꯣꯏꯒꯤ ꯁꯪꯒꯣꯝ ꯄꯤꯊꯛꯀꯗꯧꯔꯤꯕ ꯅꯨꯄꯤꯁꯤꯡꯁꯦ ꯔꯤꯖꯦꯛ, ꯑꯉꯥꯡꯅꯤ, ꯔꯤꯖꯦꯛ ꯀꯔꯝꯍꯥꯏꯅ ꯇꯧꯒꯅꯤ, ꯁꯤ ꯈꯥꯃꯈꯥꯒꯤ ꯋꯥꯔꯤꯅꯤ ꯀꯥꯏꯅ ꯁꯨꯝ ꯍꯥꯏꯅꯩꯗꯅ, ꯁꯤꯒꯤ ꯍꯦꯛ ꯐꯖꯕ ꯃꯤꯁꯥꯜ ꯑꯃ ꯄꯤꯔꯤꯑꯕ꯫ ꯑꯉꯥꯡꯅꯤ ꯃꯥ ꯀꯔꯤ ꯈꯪꯗꯅꯅꯣ ꯀꯥꯏꯅ ꯉꯥꯏꯍꯥꯛꯇꯪ ꯈꯟꯗꯣꯛꯈꯤꯁꯦꯕ꯫ ꯑꯗꯨꯕꯨ ꯌꯦꯡꯉꯨ, ꯍꯖꯔꯠ ꯃꯨꯁꯥꯁꯤ ꯃꯥꯒꯤ ꯃꯃꯥꯁꯤꯅ ꯀꯗꯥꯏꯗꯅꯣ ꯊꯥꯊꯔꯤꯕꯁꯦ? ꯇꯨꯔꯦꯟꯗꯅꯦꯕ ꯊꯥꯊꯔꯛꯏꯕꯁꯦ꯫ ꯑꯗꯨꯒ ꯂꯧꯈꯠꯂꯤꯁꯤ ꯀꯅꯥꯅꯣ? ꯐꯦꯔꯥꯎꯟꯒꯤ ꯅꯨꯄꯤ ꯑꯥꯁꯤꯌꯥꯁꯤꯅꯅꯦ꯫ ꯅꯨꯡꯁꯤꯍꯟꯕ ꯑꯃ ꯄꯣꯛꯍꯜꯂꯤꯃꯦꯕ ꯑꯉꯥꯡꯁꯤꯗ꯫ ꯁꯤ ꯑꯉꯥꯡꯁꯤ ꯑꯩꯈꯣꯏꯒꯤ ꯑꯉꯥꯡꯁꯨ ꯌꯥꯎꯕ ꯅꯠꯇꯦ, ꯑꯗꯨꯅ ꯑꯉꯥꯡꯁꯤ ꯌꯣꯛꯑꯁꯦꯅ ꯑꯥꯁꯤꯌꯥꯅ ꯍꯥꯏꯕ ꯃꯇꯝꯗ ꯌꯣꯛꯈ꯭ꯔꯤꯃꯦꯕ ꯑꯉꯥꯡꯁꯤ, ꯊꯝꯃꯤꯃꯦꯕ꯫ ꯑꯗꯨꯕꯨ ꯑꯉꯥꯡꯁꯤ ꯍꯖꯔꯠ ꯃꯨꯁꯥꯅꯤ, ꯍꯖꯔꯠ ꯃꯨꯁꯥꯁꯤ ꯁꯪꯒꯣꯝ ꯄꯤꯊꯛꯅꯉꯥꯏꯒꯤ ꯁꯤꯇꯤꯁꯤꯗ ꯅꯨꯄꯤ ꯑꯃ ꯐꯥꯎꯕꯅ ꯍꯖꯔꯠ ꯃꯨꯁꯥꯒꯤ ꯁꯪꯒꯣꯝꯁꯤ, ꯍꯖꯔꯠ ꯃꯨꯁꯥꯅ ꯅꯨꯄꯤ ꯑꯃ ꯐꯥꯎꯕꯒꯤ ꯁꯪꯒꯣꯝꯁꯤ ꯊꯛꯈꯤꯗ꯭ꯔꯦꯕ꯫ ꯑꯗꯨ ꯉꯁꯥꯏꯒꯤ ꯍꯖꯔꯠ ꯑꯥꯁꯤꯌꯥꯗ ꯅꯨꯡꯉꯥꯏꯇꯕ ꯑꯃ ꯄꯣꯛꯑꯦꯕ꯫ ꯍꯖꯔꯠ ꯑꯥꯁꯤꯌꯥꯁꯤ ꯀꯅꯥꯒꯤ? ꯅꯤꯡꯊꯧꯒꯤ ꯅꯨꯄꯤꯅꯤꯀꯣ, ꯑꯩꯈꯣꯏꯒꯤ ꯈ꯭ꯋꯥꯏꯗꯒꯤ ꯁꯦꯡꯕ ꯅꯨꯄꯤ, ꯃꯃꯤꯡ ꯂꯩꯕꯤ ꯅꯨꯄꯤꯗꯨꯅꯤꯀꯣ, ꯏꯃꯥꯟ ꯋꯥꯂꯤ, ꯑꯗꯨꯒꯨꯝꯂꯕ ꯅꯨꯄꯤꯗꯨꯅꯤꯀꯣ꯫ ꯁꯤꯒꯤ ꯋꯥꯔꯤ ꯇꯣꯉꯥꯟꯅ ꯂꯩꯈ꯭ꯔꯦ꯫ ꯍꯖꯔꯠ ꯃꯨꯁꯥꯒꯤ ꯑꯉꯥꯡ ꯌꯥꯎꯗ꯭ꯔꯤꯁꯤ ꯀꯔꯤ ꯃꯔꯝꯒꯤꯅꯣꯅ꯫ ꯍꯖꯔꯠ ꯃꯨꯁꯥꯗꯁꯨ, ꯍꯖꯔꯠ ꯑꯥꯁꯤꯌꯥꯗꯁꯨ ꯅꯨꯡꯁꯤꯕ ꯑꯃ ꯄꯣꯛꯍꯜꯂꯦ꯫ ꯍꯖꯔꯠ ꯑꯥꯁꯤꯌꯥꯅ ꯍꯥꯏꯔꯦ, "ꯑꯩꯈꯣꯏꯒꯤ ꯑꯉꯥꯡ ꯐꯥꯎ ꯌꯥꯎꯗꯕꯅꯤꯅ ꯁꯤ ꯌꯣꯛꯑꯁꯦꯅ"꯫ ꯑꯗꯨꯕꯨ ꯁꯪꯒꯣꯝ ꯄꯤꯊꯛꯅꯉꯥꯏꯒꯤ ꯅꯨꯄꯤ ꯑꯃ ꯐꯥꯎꯕ ꯂꯩꯇ꯭ꯔꯦ꯫ ꯅꯨꯄꯤ ꯂꯣꯏꯅꯃꯛ ꯖꯃꯥ ꯇꯧꯔꯦ꯫ ꯑꯃ ꯐꯥꯎꯒꯤ ꯁꯪꯒꯣꯝꯁꯤ ꯍꯖꯔꯠ ꯃꯨꯁꯥꯅ ꯊꯛꯇ꯭ꯔꯦꯕ꯫ ꯑꯗꯨꯒ ꯍꯖꯔꯠ ꯃꯨꯁꯥꯒꯤ ꯃꯆꯦꯁꯤ ꯂꯥꯛꯑꯕ ꯃꯇꯨꯡꯁꯤꯗ ꯍꯥꯏꯌꯦꯕ, ꯍꯖꯔꯠ ꯃꯨꯁꯥꯒꯤ ꯃꯆꯦꯁꯤꯅ, "ꯑꯩ ꯑꯗꯨꯒꯨꯝꯂꯕ ꯅꯨꯄꯤ ꯑꯃ ꯈꯪꯉꯦꯅ"꯫ ꯀꯅꯥꯅꯣ ꯄꯨꯔꯛꯀꯗꯧꯔꯤꯁꯤ? ꯍꯖꯔꯠ ꯃꯨꯁꯥꯒꯤ ꯃꯃꯥꯁꯤꯅꯦꯕ ꯄꯨꯔꯛꯀꯗꯧꯔꯤꯕꯁꯤ꯫ ꯅꯨꯄꯤ ꯑꯃ ꯂꯩ, ꯀꯔꯤꯒꯨꯝꯕ ꯃꯥꯒꯤ ꯅꯨꯄꯤꯁꯤ ꯑꯩꯒꯤ ꯋꯥꯈꯜꯗ ꯊꯛꯀꯗꯕ ꯃꯥꯜꯂꯤ, ꯁꯤꯒꯤ ꯅꯨꯄꯤꯁꯤꯒꯤ ꯁꯪꯒꯣꯝꯁꯤ ꯁꯨꯡꯁꯣꯏ ꯁꯣꯏꯗꯅꯃꯛꯀꯤ ꯃꯨꯁꯥꯅ ꯊꯛꯀꯗꯕ ꯃꯥꯜꯂꯤ ꯁꯤꯅꯦ꯫ ꯑꯗꯨꯒꯤ ꯃꯇꯝ ꯑꯗꯨꯗ ꯐꯔꯦ ꯀꯧꯔꯛꯑꯣ ꯁꯤꯅꯦꯕ꯫ ꯄꯨꯔꯒ ꯂꯥꯛꯄ ꯃꯇꯝꯗ ꯖꯤꯁ ꯋꯛꯇ ꯍꯖꯔꯠ ꯃꯨꯁꯥꯅ ꯃꯥꯒꯤ ꯃꯃꯥꯁꯤ ꯎꯕ ꯃꯇꯝꯗ, ꯌꯦꯡꯕ ꯃꯇꯝꯗ ꯃꯣꯃꯣꯟ ꯃꯤꯅꯣꯛꯇ ꯇꯧꯕꯇ ꯅꯠꯇꯅ ꯃꯥꯒꯤ ꯃꯁꯥꯁꯤ ꯅꯨꯡꯉꯥꯏꯕ ꯑꯃ, ꯁꯥꯟꯇꯤ ꯐꯪꯕ, ꯑꯩꯈꯣꯏꯒꯤ ꯍꯦꯛꯇ ꯑꯩꯈꯣꯏ ꯐꯤꯗꯤꯡ ꯐꯤꯗꯤꯡ ꯆꯣꯡꯕꯗꯣ ꯑꯗꯨꯒꯤ ꯍꯥꯂꯠꯇꯨꯅꯦꯕ ꯑꯣꯏꯈ꯭ꯔꯤꯕꯁꯦ꯫ ꯑꯗꯨꯒꯤ ꯃꯇꯝ ꯑꯗꯨꯗ ꯍꯖꯔꯠ ꯖꯤꯕ꯭ꯔꯥꯏꯜꯁꯤꯅ ꯑꯃꯨꯛꯀ ꯃꯥꯒꯤ ꯃꯃꯥꯏꯁꯤꯅꯦꯕ ꯐꯠ ꯂꯥꯎꯅ ꯂꯩꯊꯣꯛꯏꯁꯤ꯫ ꯀꯔꯤꯒꯤ? ꯐꯦꯔꯥꯎꯟꯅ ꯈꯪꯈꯤꯅꯤ, ꯆꯤꯡꯅꯈꯤꯅꯦꯅ ꯈꯜꯂꯒ꯫ ꯑꯗꯨꯒꯤ ꯃꯇꯝ ꯑꯗꯨꯗ ꯑꯃꯨꯛꯀ ꯍꯥꯏꯔꯤꯃꯦꯕ, "ꯑꯩꯒꯤ ꯁꯪꯒꯣꯝꯁꯤꯁꯨ ꯊꯛꯑꯣ ꯌꯥꯗꯦ, ꯑꯩ ꯑꯃꯨꯛ ꯍꯜꯂꯒ ꯇ꯭ꯔꯥꯏ ꯇꯧꯒꯦ" ꯍꯥꯏꯔꯤꯃꯦꯕ꯫ "ꯑꯩ ꯑꯃꯨꯛ ꯍꯜꯂꯒ ꯇ꯭ꯔꯥꯏ ꯇꯧꯒꯦ, ꯊꯛꯄ꯭ꯔꯥ ꯌꯦꯡꯒꯦ" ꯍꯥꯏꯔꯤꯃꯦꯕ꯫ ꯑꯗꯨꯒꯤ ꯃꯇꯝ ꯑꯗꯨꯗ ꯑꯃꯨꯛ ꯍꯜꯂꯒ ꯇ꯭ꯔꯥꯏ ꯇꯧꯕ ꯃꯇꯝꯗ ꯍꯖꯔꯠ ꯃꯨꯁꯥꯅ ꯃꯥꯒꯤ ꯃꯃꯥꯁꯤꯒꯤꯅꯦꯕ ꯊꯛꯏꯕꯁꯤ꯫ ꯁꯤꯗ ꯃꯨꯐꯁꯤꯔꯤꯟꯁꯤꯡꯁꯤꯅ ꯀꯔꯤꯅ ꯏꯕꯤꯔꯤ ꯍꯥꯏ ꯀꯥꯟꯗ, ꯍꯖꯔꯠ ꯃꯨꯁꯥꯗꯤ ꯀꯔꯝꯕ ꯅꯨꯄꯤꯒꯤ ꯁꯪꯒꯣꯝ ꯊꯛꯀꯗꯕꯅꯣ ꯍꯥꯏꯕꯁꯤ ꯇꯦ ꯇꯧꯕ ꯉꯝꯃꯤ, ꯑꯗꯨꯒ ꯍꯖꯔꯠ ꯃꯨꯁꯥꯒꯤ ꯏꯃꯥꯝ ꯅꯕꯤ ꯑꯂꯩꯍꯤ ꯁꯂꯥꯇꯨ ꯋꯁꯁꯂꯥꯝꯗꯤ ꯀꯔꯝꯕ ꯅꯨꯄꯤꯒꯤ ꯁꯪꯒꯣꯝ ꯊꯛꯀꯗꯕꯅꯣ ꯍꯥꯏꯕꯁꯤ ꯀꯔꯝꯍꯥꯏꯅ ꯇꯦ ꯇꯧꯔꯣꯏ? ꯍꯖꯔꯠ ꯃꯨꯁꯥꯒꯤ ꯏꯃꯥꯝꯅꯦꯕ ꯑꯩꯈꯣꯏꯒꯤ ꯅꯕꯤ ꯑꯂꯩꯍꯤ ꯁꯂꯥꯇꯨ ꯋꯁꯁꯂꯥꯝꯁꯦ꯫ ꯁꯤꯒꯤꯁꯤꯗ ꯌꯥꯝꯅ ꯄꯨꯛꯅꯤꯡ ꯅꯨꯡꯁꯤꯕ, ꯑꯩꯈꯣꯏꯅ ꯊꯃꯣꯏ ꯁꯦꯡꯅ ꯇꯥꯔꯒꯗꯤ ꯌꯥꯝꯅ ꯄꯨꯛꯅꯤꯡ ꯅꯨꯡꯁꯤꯕ ꯋꯥꯔꯤꯅꯦꯕ ꯁꯤꯒꯤꯗ ꯍꯥꯏꯔꯤꯁꯦ꯫ ꯑꯁꯨꯝ ꯇꯧꯗꯅ ꯇꯁꯦꯡꯅꯃꯛꯀꯤ ꯑꯣꯏꯅ ꯍꯖꯔꯠ ꯅꯕꯤ ꯑꯂꯩꯍꯤ ꯁꯂꯥꯇꯨ ꯋꯁꯁꯂꯥꯝꯅ ꯄꯥꯝꯗꯕꯅꯦꯕ ꯑꯗꯨꯒꯨꯝꯂꯕ ꯅꯨꯄꯤꯁꯤꯡꯗꯨ ꯂꯣꯏꯅꯃꯛ ꯊꯥꯗꯣꯛꯑꯝꯃꯒꯅꯦꯕ ꯆꯠꯈ꯭ꯔꯤꯕꯁꯦ꯫ ꯍꯖꯔꯠ ꯍꯥꯂꯤꯃꯥ ꯑꯔꯣꯏꯕꯗꯅꯤ ꯌꯧꯁꯤꯜꯂꯛꯏꯕꯁꯤ꯫ ꯑꯗꯨꯒ ꯑꯔꯣꯏꯕꯁꯤꯗ ꯀꯔꯝꯕ ꯑꯉꯥꯡ ꯂꯩꯔꯤ ꯍꯥꯏꯕ ꯃꯇꯝꯗ ꯌꯇꯤꯝ ꯑꯉꯥꯡ ꯑꯃꯈꯛꯇꯪ ꯂꯩꯔꯤ ꯁꯤꯅꯦꯕ꯫ ꯑꯗꯨꯒꯤ ꯃꯇꯝ ꯑꯗꯨꯗ ꯃꯥꯒꯤ ꯃꯋꯥꯁꯤꯅꯁꯨ ꯍꯥꯏꯔꯦ, "ꯌꯇꯤꯝ ꯑꯣꯏꯔꯒꯁꯨ ꯑꯩꯈꯣꯏ ꯄꯨꯈ꯭ꯔꯁꯤ" ꯑꯦꯅ ꯊꯣꯡꯁꯤ ꯊꯤꯟꯕ ꯃꯇꯝꯁꯤꯗ ꯍꯥꯏꯌꯦꯕ, "ꯑꯉꯥꯡꯁꯤ ꯀꯔꯝꯕ ꯑꯉꯥꯡꯅꯣ? ꯌꯇꯤꯝꯅꯤ, ꯃꯄꯥ ꯂꯩꯇ꯭ꯔꯦ" ꯁꯤꯅꯦꯕ꯫ ꯍꯖꯔꯠ ꯍꯥꯂꯤꯃꯥꯒꯤ ꯊꯃꯣꯏ ꯃꯅꯨꯡꯗ ꯆꯪꯉꯛꯑꯒꯁꯨ ꯃꯥꯒꯤ ꯊꯃꯣꯏꯗ ꯌꯇꯤꯝ ꯑꯣꯏꯔꯒꯁꯨ ꯌꯦꯡꯇꯗꯤ ꯌꯦꯡꯈ꯭ꯔꯒꯦ ꯁꯤꯅꯦꯕ ꯃꯥꯒꯤ ꯍꯖꯔꯠ ꯍꯥꯂꯤꯃꯥꯒꯤ ꯋꯥꯈꯜꯗ ꯈꯜꯂꯤꯕꯁꯤ꯫ ꯌꯦꯡꯕ ꯃꯇꯝꯗ ꯁꯤꯗ ꯍꯥꯏꯔꯤꯁꯤ ꯌꯦꯡꯉꯣ꯫ हालिमा कहती है कि बीबी आमिना मुझे वहाँ ले गए, जिस मकान पर हुजूर पुरनूर सफ़ेद ऊनी कपड़ा ओढ़े और बिस्तर रेशमी कपड़े का बिछाए हुए थे। ꯁꯤꯒꯤꯁꯤꯗ ꯖꯤꯁ ꯋꯛꯇ ꯍꯖꯔꯠ ꯑꯥꯃꯤꯅꯥꯅ ꯍꯨꯖꯨꯔ ꯑꯂꯩꯍꯤ ꯁꯂꯥꯇꯨ ꯋꯁꯁꯂꯥꯝ ꯇꯨꯝꯃꯤꯕ ꯌꯨꯝ ꯃꯐꯝꯁꯦ, ꯁꯤꯒꯤꯁꯤꯗ ꯍꯨꯖꯨꯔꯁꯤ ꯀꯔꯝꯕ ꯍꯥꯂꯠꯇꯅꯣ? ꯑꯉꯧꯕ ꯎꯅꯤ, ꯑꯗꯨꯒꯨꯝꯂꯕ ꯐꯤ, ꯎꯟꯒꯤ ꯐꯤꯁꯤ ꯏꯟꯖꯜꯂꯒ, ꯑꯃꯁꯨꯡ ꯀꯔꯝꯕ ꯕꯤꯁꯇꯔꯁꯤꯅ ꯔꯦꯁꯃꯤꯒꯤ ꯁꯤ ꯊꯥꯔꯒ ꯍꯤꯞꯄ ꯂꯩꯔꯝꯕꯁꯤ ꯎꯔꯝꯃꯦꯕ꯫ ꯑꯗꯨꯏꯗꯨꯒ ꯍꯖꯔꯠ ꯍꯥꯂꯤꯃꯥꯅ ꯖꯤꯁ ꯃꯐꯝꯗꯨꯗ ꯆꯪꯕ ꯃꯇꯝꯗ ꯑꯇꯣꯞꯄ ꯑꯉꯥꯡꯁꯤꯡꯗꯨꯗꯤ ꯑꯩꯈꯣꯏꯒꯤ ꯌꯦꯛꯇꯛ ꯌꯦꯛꯇꯛ ꯇꯧꯕ ꯃꯅꯝ ꯁꯤ ꯂꯥꯛꯑꯝꯃꯦ꯫ ꯑꯗꯨꯒ ꯖꯤꯁ ꯋꯛꯇ ꯑꯩꯈꯣꯏꯒꯤ ꯅꯕꯤꯒꯤ ꯂꯩꯐꯝ ꯃꯐꯝꯁꯤ ꯆꯪꯕ ꯃꯇꯝꯗ ꯃꯐꯝꯗꯣ ꯃꯅꯝ ꯅꯨꯡꯁꯤꯕꯒꯤ ꯅꯨꯡꯁꯤꯕꯁꯤꯅ ꯄꯨꯡꯊꯟ ꯊꯜꯂꯒ ꯂꯩꯔꯝꯃꯦ ꯍꯥꯏꯔꯤꯃꯦꯕ꯫ ꯍꯖꯔꯠ ꯍꯥꯂꯤꯃꯥꯁꯤꯅ ꯄꯨꯔꯥ ꯀꯥꯁꯤ ꯕꯤꯜꯀꯨꯜ ꯃꯅꯝꯁꯤꯅ ꯃꯅꯝ ꯄꯨꯡꯉꯥꯟ ꯉꯥꯜꯂꯒ ꯂꯩꯔꯝꯃꯦ ꯍꯥꯏꯔꯤꯃꯦꯕ꯫ ꯑꯗꯨꯒꯤ ꯃꯇꯝ ꯑꯗꯨꯗ ꯅꯕꯤ ꯑꯂꯩꯍꯤ ꯁꯂꯥꯇꯨ ꯋꯁꯁꯂꯥꯝꯒꯤ ꯃꯥꯏꯊꯣꯡꯁꯤ ꯎꯕ ꯃꯇꯝꯗ ꯅꯕꯤꯁꯤ, ꯍꯥꯏꯕꯗꯤ ꯅꯕꯤꯒꯤ ꯃꯥꯏꯊꯣꯡ ꯃꯨꯕꯥꯔꯛꯁꯤ ꯉꯁꯥꯏꯒꯤ ꯐꯤ ꯀꯨꯞꯆꯜꯂ ꯂꯩꯔꯝꯕꯁꯤ ꯍꯥꯡꯗꯣꯛꯄ ꯃꯇꯝꯗ, ꯍꯖꯔꯠ ꯅꯕꯤꯒꯤ ꯃꯥꯏꯊꯣꯡꯗꯒꯤ ꯊꯣꯛꯂꯛꯄ ꯅꯨꯔꯁꯤꯅ ꯍꯖꯔꯠ ꯍꯂꯤꯃꯥꯒꯤ ꯃꯃꯤꯠ ꯐꯥꯎꯕ ꯊꯛꯏ ꯍꯥꯏꯔꯤꯕꯅꯦꯕ꯫ ꯀꯌꯥ ꯌꯥꯝꯅ ꯉꯥꯜꯂꯒ ꯂꯩꯔꯝꯃꯅꯤ꯫ ꯅꯕꯤꯒꯤ ꯃꯥꯏꯊꯣꯡꯁꯤ ꯇꯨꯝꯃꯒꯅꯦꯕ, ꯅꯕꯤꯒꯤ ꯃꯃꯤꯠꯁꯤ ꯇꯨꯝꯖꯜꯂꯒꯅꯦꯕ ꯂꯩꯔꯝꯃꯤꯁꯦ꯫ ꯍꯖꯔꯠ ꯍꯂꯤꯃꯥꯁꯤꯅ ꯍꯧꯗꯣꯛꯄꯗꯤ ꯄꯥꯝꯕ, ꯑꯗꯨꯕꯨ ꯃꯍꯥꯛꯀꯤ ꯃꯥꯏꯊꯣꯡꯁꯤꯗ ꯇꯥꯔꯤꯕ ꯃꯃꯤ ꯑꯁꯨꯛ ꯌꯥꯝꯅ ꯅꯨꯡꯁꯤꯕ ꯑꯃꯁꯨꯡ ꯐꯖꯕꯁꯤ, ꯁꯤꯅ ꯑꯀꯤꯕ ꯑꯃꯁꯨ ꯌꯥꯎꯔꯝꯃꯦꯕ꯫ ꯑꯗꯨꯒꯤ ꯃꯇꯝ ꯑꯗꯨꯗ ꯍꯖꯔꯠ ꯍꯂꯤꯃꯥꯁꯤꯅ ꯅꯕꯤ ꯑꯂꯩꯍꯤ ꯁꯂꯥꯇꯨ ꯁꯂꯥꯝꯒꯤ ꯃꯥꯒꯤ ꯊꯕꯥꯛ ꯃꯊꯛꯁꯤꯗ ꯈꯨꯠꯁꯤ ꯊꯝꯕ ꯃꯇꯝꯗ, ꯃꯃꯤꯠꯁꯤ ꯄꯥꯡꯈꯠꯂꯛꯑꯒ ꯃꯣꯃꯣꯟ ꯃꯤꯅꯣꯛ ꯇꯧꯔꯒ ꯍꯖꯔꯠ ꯍꯂꯤꯃꯥꯒꯤ ꯃꯥꯏꯀꯩꯗꯅꯦꯕ ꯌꯦꯡꯉꯛꯏꯕꯁꯤ꯫ ꯑꯗꯨꯒ ꯅꯕꯤꯒꯤ ꯃꯃꯤꯠ ꯃꯨꯕꯥꯔꯛꯁꯤꯗꯒꯤ ꯑꯉꯥꯟꯕ ꯑꯃꯁꯨ, ꯅꯨꯔ ꯑꯃꯁꯨ ꯊꯣꯛꯂꯛꯑꯝꯃꯦꯕ꯫ ꯁꯤꯒꯤ ꯅꯨꯔꯁꯦ ꯑꯁꯃꯥꯟꯒꯤ ꯃꯥꯏꯀꯩꯗꯅꯦꯕ ꯄꯥꯏꯈꯠꯂꯝꯃꯤꯕꯁꯤ꯫ ꯑꯁꯨꯝ ꯇꯧꯗꯅ ꯖꯤꯁ ꯋꯛꯇ ꯍꯖꯔꯠ ꯍꯂꯤꯃꯥꯅ ꯅꯕꯤꯒꯤ ꯃꯥꯏꯊꯣꯡꯁꯤ ꯎꯕ ꯃꯇꯝꯗ ꯈꯥꯡꯕ ꯂꯥꯛꯄ ꯉꯝꯈꯤꯗ꯭ꯔꯦꯕ, ꯄꯨꯅꯤꯡꯕꯅ꯫ ꯑꯗꯨꯒꯤ ꯃꯇꯨꯡ ꯑꯗꯨꯗ ꯑꯩꯈꯣꯏꯒꯤ ꯅꯕꯤꯁꯤꯅ, ꯍꯖꯔꯠ ꯍꯂꯤꯃꯥꯁꯤꯅ ꯃꯍꯥꯛꯀꯤ ꯃꯔꯥꯏꯕꯛꯁꯤꯗ ꯆꯨꯞꯄ ꯃꯇꯝꯗ ꯍꯖꯔꯠ ꯍꯂꯤꯃꯥꯒꯤ ꯊꯃꯣꯏꯁꯦ ꯑꯗꯨꯛꯀꯤ ꯃꯇꯤꯛ ꯏꯪꯊꯔꯝꯃꯦꯕ, ꯁꯥꯟꯇꯤ ꯐꯪꯉꯝꯃꯦꯕ꯫ ꯑꯗꯨꯒ ꯍꯖꯔꯠ ꯍꯂꯤꯃꯥꯁꯤꯅ ꯅꯕꯤꯁꯤ ꯊꯥꯡꯒꯠꯂꯒ ꯀꯣꯟꯖꯜꯂꯝꯃꯦꯕ꯫ ꯅꯕꯤꯁꯤ ꯑꯗꯨꯒꯤ ꯃꯇꯝ ꯑꯗꯨꯛꯀꯤ ꯃꯇꯤꯛ ꯁꯥꯟꯇꯤ ꯍꯖꯔꯠ ꯍꯂꯤꯃꯥꯗ ꯐꯪꯉꯝꯃꯦꯕ꯫ ꯑꯗꯨꯒ ꯌꯦꯠꯂꯣꯝꯒꯤ ꯅꯥꯀꯟꯒꯤ ꯁꯪꯒꯣꯝꯁꯤ ꯄꯦꯁ ꯇꯧꯕ ꯃꯇꯝꯗ, ꯏꯟꯕ ꯃꯇꯝꯗ, ꯖꯤꯁ ꯋꯛꯇ ꯅꯕꯤ ꯑꯂꯩꯍꯤ ꯁꯂꯥꯇꯨ ꯋꯁꯁꯂꯥꯝꯒꯤ ꯃꯆꯤꯟꯗ ꯊꯝꯕ ꯃꯇꯝꯗ, ꯑꯜꯂꯥꯍꯒꯤ ꯍꯨꯀꯨꯝꯗꯒꯤ ꯍꯖꯔꯠ ꯍꯂꯤꯃꯥꯒꯤ ꯁꯪꯒꯣꯝꯁꯤ ꯄꯤꯛ ꯊꯜꯍꯟꯕꯅꯦ꯫ ꯁꯤꯇ ꯅꯠꯇꯅ ꯗ꯭ꯔꯣꯞ ꯗ꯭ꯔꯣꯞ ꯄꯨꯔꯥ ꯄꯥꯔꯒ, ꯀꯔꯤꯒꯤ ꯁꯤꯒꯤ ꯃꯃꯥꯡꯗ ꯆꯥꯗꯗꯅ ꯊꯛꯇꯅ ꯂꯩꯈꯤꯔꯤꯁꯤ ꯄꯨꯡꯀꯪ ꯀꯪꯉ ꯂꯩꯔꯝꯃꯤꯃꯦ꯫ ꯅꯕꯤꯒꯤ ꯁꯗꯀꯥꯏ ꯇꯨꯐꯦꯜꯗꯒꯤ ꯍꯖꯔꯠ ꯍꯂꯤꯃꯥꯒꯤ ꯊꯕꯥꯛꯁꯤ ꯄꯨꯡꯊꯟ ꯊꯜꯍꯟꯈ꯭ꯔꯦ꯫ ꯑꯗꯨꯒꯤ ꯃꯇꯨꯡ ꯑꯗꯨꯗꯒꯤ ꯊꯟꯕꯇ ꯅꯠꯇꯦ, ꯆꯦꯟ ꯐꯥꯎꯕ ꯆꯦꯟꯊꯔꯛꯏꯃꯦꯕ꯫ ꯅꯕꯤ ꯑꯂꯩꯍꯤ ꯁꯂꯥꯇꯨ ꯋꯁꯁꯂꯥꯝꯅ ꯊꯛꯑꯦ ꯄꯦꯟꯅ꯫ ꯑꯗꯨꯒꯤ ꯃꯇꯨꯡ ꯑꯗꯨꯗ ꯑꯃꯨꯛꯀ ꯑꯣꯏꯔꯣꯝꯒꯤ ꯅꯥꯀꯟꯁꯤ ꯄꯦꯁ ꯇꯧꯕ ꯃꯇꯝꯗ ꯅꯕꯤ ꯑꯂꯩꯍꯤ ꯁꯂꯥꯇꯨ ꯋꯁꯁꯂꯥꯝꯅ ꯏꯟꯀꯥꯔ ꯇꯧꯈ꯭ꯔꯦꯕ꯫ ꯁꯤꯗ ꯎꯂꯃꯥꯏ ꯀꯤꯔꯥꯝꯁꯤꯡꯁꯤꯅ ꯍꯥꯏꯔꯤꯕꯁꯤ, अहले इल्म ने फरमाया, रब्बुल आलमीन ने आपके दिल में इल्हाम किया। ꯑꯜꯂꯥꯍ ꯇꯥꯂꯥꯅ ꯅꯕꯤ ꯑꯂꯩꯍꯤ ꯁꯂꯥꯇꯨ ꯋꯁꯁꯂꯥꯝꯒꯤ ꯊꯃꯣꯏ ꯃꯅꯨꯡꯗ ꯏꯜꯍꯥꯝ ꯇꯧꯕꯅꯦꯕ꯫ ꯁꯤꯒꯤ ꯅꯥꯀꯜ ꯑꯃꯁꯤꯅ, ꯑꯣꯏꯔꯣꯝꯒꯤ ꯅꯥꯀꯟꯁꯤꯅ ꯑꯗꯨꯒꯨꯝꯂꯕ ꯅꯍꯥꯛꯀꯤ ꯊꯛꯃꯤꯟꯅꯒꯗꯧꯔꯤꯕ ꯍꯖꯔꯠ ꯍꯂꯤꯃꯥꯒꯤꯁꯨ ꯑꯉꯥꯡ ꯑꯃ ꯌꯥꯎꯔꯤꯗꯅ, ꯑꯗꯨꯒꯤ ꯑꯉꯥꯡꯗꯨꯒꯤ ꯁꯤꯗꯤ ꯑꯦꯛ ꯑꯃꯥꯅꯠꯅꯤ, ꯑꯗꯨꯅ ꯅꯪ ꯁꯣꯛꯄ ꯌꯥꯗꯦ ꯍꯥꯏꯕꯁꯤ ꯑꯜꯂꯥꯍ ꯇꯥꯂꯥꯅ ꯅꯕꯤꯗ ꯍꯥꯟꯅ ꯏꯜꯍꯥꯝ ꯇꯧꯈ꯭ꯔꯕꯅꯦꯕ꯫ ꯀꯔꯤꯒꯤ? ꯖꯤꯁ ꯋꯛꯇ ꯚꯥꯏ ꯑꯜꯂꯥꯍꯅ ꯏꯖꯥꯖꯠ ꯑꯃꯁꯨꯡ ꯃꯍꯥꯛꯀꯤ ꯃꯃꯥꯁꯤꯅ ꯏꯖꯥꯖꯠ ꯄꯤꯔꯒꯁꯨ, ꯑꯃꯥꯅꯠꯇꯤ ꯀꯅꯥꯒꯤꯅꯣ? ꯍꯂꯤꯃꯥꯒꯤ ꯃꯆꯥꯗꯨꯒꯤ ꯑꯃꯥꯅꯠꯅꯦꯕ꯫ ꯑꯗꯨꯅ ꯍꯂꯤꯃꯥꯒꯤ ꯃꯆꯥꯗꯨꯒꯤ ꯇꯣꯉꯥꯟꯕ ꯑꯃꯥꯅꯠ ꯑꯣꯏꯕꯅꯤꯅ ꯑꯜꯂꯥꯍꯅ ꯏꯜꯍꯥꯝ ꯇꯧꯕꯅꯦꯕ, ꯁꯣꯛꯄ ꯌꯥꯔꯣꯏ꯫ ꯑꯗꯨꯒꯤꯗꯨꯗ ꯅꯍꯥꯛꯀꯤ ꯍꯤꯁꯥꯗꯤ ꯁꯨꯞꯅꯈꯛꯀꯤ ꯑꯦꯠꯀꯤ ꯃꯥꯏꯀꯩꯗꯨ ꯈꯛꯇꯅꯤ꯫ ꯑꯗꯨꯅ ꯍꯧꯖꯤꯛꯇꯒꯤ ꯍꯧꯅ ꯄꯨꯔꯤ ꯗꯨꯅꯤꯌꯥꯁꯤꯗ ꯈꯪꯍꯜꯂꯤꯕꯅꯦꯕ, ꯑꯉꯥꯡ ꯊꯣꯛꯂꯛꯄꯗ ꯉꯥꯏꯔꯤ, ꯁꯤꯗꯒꯤ ꯍꯧꯅ ꯏꯟꯁꯥꯐꯀꯤ ꯁꯥꯠꯇ ꯈꯌꯥꯅꯠ ꯇꯧꯗꯕꯤꯗ ꯑꯩꯈꯣꯏꯒꯤ ꯅꯕꯤꯁꯤ ꯄꯨꯔꯤ ꯗꯨꯅꯤꯌꯥꯗ ꯈꯪꯍꯜꯂꯤꯕꯅꯦꯕ꯫ ꯈꯌꯥꯅꯠ ꯇꯧꯕ ꯁꯨꯛꯌꯥ ꯌꯥꯔꯣꯏ, ꯏꯟꯁꯥꯐꯀꯤ ꯁꯥꯠꯇ ꯄꯨꯔꯤ ꯖꯤꯟꯗꯒꯤ ꯑꯩꯒꯤ ꯄꯨꯟꯁꯤ ꯆꯨꯞꯄꯁꯦ ꯂꯦꯟꯒꯗꯕꯅꯤ ꯍꯥꯏꯕꯗꯨꯅꯦꯕ꯫ ꯑꯩꯈꯣꯏꯗꯤ ꯁꯨꯞꯅꯈꯛꯀꯤ ꯄꯨꯔꯤ ꯗꯨꯅꯤꯌꯥꯁꯤꯗ ꯌꯦꯡꯉꯣ, ꯑꯩꯈꯣꯏꯅ ꯇꯧꯔꯤꯕ ꯙꯣꯀꯥꯙꯔꯤ ꯃꯌꯥꯝꯁꯤꯡꯁꯦ, ꯈꯌꯥꯅꯠ, ꯑꯩꯈꯣꯏꯒꯤ ꯃꯥꯜ ꯗꯧꯂꯠꯇ ꯇꯧꯔꯤꯕ ꯈꯌꯥꯅꯠ ꯃꯌꯥꯝꯁꯤꯡꯁꯦ, ꯑꯃꯥꯅꯠꯇ ꯈꯌꯥꯅꯠ ꯃꯌꯥꯝꯁꯤꯡꯁꯦ, ꯁꯦ ꯑꯩꯈꯣꯏꯒꯤ ꯅꯕꯤꯅꯗꯤ ꯗꯨꯅꯤꯌꯥꯁꯤꯗ ꯇꯔꯛꯄꯒ ꯄꯨꯔꯤ ꯗꯨꯅꯤꯌꯥꯁꯤꯗ ꯈꯪꯍꯟꯈ꯭ꯔꯕꯅꯦꯕ ꯊꯕꯛ ꯑꯣꯏꯅ꯫ ꯀꯨꯔꯥꯟꯒꯤ ꯃꯅꯨꯡꯗ ꯑꯜꯂꯥꯍ ꯇꯥꯂꯥꯅ ꯍꯥꯏꯔꯤꯕꯁꯤ, "أليس لكم في رسول الله أسوة حسنة"꯫ ꯅꯈꯣꯏ ꯅꯕꯤꯒꯤ ꯑꯃꯜꯗꯨꯗ ꯅꯈꯣꯏ ꯑꯗꯨꯒꯨꯝꯂꯕ ꯑꯐꯕ ꯄꯣꯠꯁꯛꯁꯤꯡꯗꯨ ꯎꯗꯕ꯭ꯔꯥ? ꯅꯕꯤꯅ ꯇꯧꯔꯝꯂꯤꯕ ꯑꯃꯜꯁꯤꯡꯗꯨꯗ ꯅꯈꯣꯏ ꯑꯐꯕ ꯁꯨꯛꯎ ꯎꯗꯕ꯭ꯔꯥ? ꯑꯥꯌꯥꯠꯇꯨꯒꯤ ꯃꯇꯂꯕꯅꯦꯕ꯫ ꯑꯗꯨꯅ ꯍꯪꯉꯛꯄ ꯃꯇꯝꯗ ꯇꯁꯦꯡꯅꯃꯛꯀꯤ ꯑꯩꯈꯣꯏꯗ ꯀꯣꯏ ꯖꯋꯥꯕ ꯂꯩꯔꯣꯏꯌꯦꯕ꯫ ꯑꯩꯈꯣꯏꯅ ꯅꯕꯤꯁꯤ ꯗꯨꯅꯤꯌꯥꯗ ꯂꯥꯛꯑꯕ ꯃꯇꯝꯗ ꯍꯔꯥꯎꯔꯤꯕ ꯑꯃꯁꯨꯡ ꯅꯨꯡꯉꯥꯏꯕ ꯄꯣꯛꯏꯁꯤ ꯀꯔꯝꯕ ꯃꯇꯝꯗꯅꯣ? ꯑꯩꯈꯣꯏꯅ ꯅꯕꯤꯒꯤ ꯍꯔ ꯑꯃꯜ ꯈꯨꯗꯤꯡꯃꯛꯇ ꯏꯠꯇꯤꯕꯥ ꯇꯧꯔꯕ ꯃꯇꯨꯡꯗꯅꯦꯕ꯫ ꯑꯩꯈꯣꯏꯅ ꯅꯕꯤꯒꯤ ꯋꯥ ꯈꯨꯗꯤꯡꯃꯛ ꯑꯩꯈꯣꯏꯅ ꯏꯜꯂꯕ ꯃꯇꯨꯡꯗꯨꯗꯅꯦꯕ ꯑꯩꯈꯣꯏꯒꯤ ꯍꯔꯥꯎ ꯇꯌꯥꯝꯕ ꯑꯣꯏꯒꯗꯧꯔꯤꯕꯁꯦ꯫ ꯑꯩꯈꯣꯏꯅ ꯅꯕꯤꯒꯤ ꯏꯠꯇꯤꯕꯥ ꯇꯧꯗ꯭ꯔꯒꯗꯤ ꯅꯕꯤ ꯗꯨꯅꯤꯌꯥꯗ ꯂꯥꯛꯑꯦꯅ ꯑꯩꯈꯣꯏꯗ ꯀꯔꯤꯅꯣꯕ ꯀꯥꯟꯅꯕ ꯑꯩꯈꯣꯏꯅ ꯂꯧꯐꯝ ꯊꯣꯛꯏꯕꯁꯦ? ꯑꯗꯨꯅ ꯑꯩꯈꯣꯏꯁꯤ ꯑꯗꯨꯒꯨꯝꯂꯕ ꯅꯕꯤꯒꯤ ꯎꯝꯃꯠ ꯑꯣꯏꯔꯝꯕꯁꯦ ꯈ꯭ꯋꯥꯏꯗꯒꯤ ꯂꯥꯏꯕꯛ ꯐꯕ ꯑꯩꯈꯣꯏꯒꯤ ꯇꯛꯗꯤꯔꯅꯦꯕ, ꯈ꯭ꯋꯥꯏꯗꯒꯤ ꯂꯥꯏꯕꯛ ꯐꯕ ꯄꯣꯠꯁꯛ ꯑꯃꯅꯦꯕ꯫ ꯑꯗꯨꯅ ꯑꯩꯈꯣꯏ ꯅꯕꯤꯒꯤ ꯍꯔ ꯑꯃꯜ ꯈꯨꯗꯤꯡꯃꯛ ꯑꯩꯈꯣꯏ ꯇꯧꯅꯉꯥꯏ ꯍꯣꯠꯅꯁꯦꯕ꯫ ꯑꯁꯨꯝ ꯇꯧꯗꯅ ꯍꯖꯔꯠ ꯍꯥꯂꯤꯃꯥꯁꯤꯅ ꯅꯕꯤꯗ ꯁꯪꯒꯣꯝꯁꯤ ꯄꯤꯊꯛꯑꯕ ꯃꯇꯨꯡꯁꯤꯗ ꯑꯃꯨꯛꯀ ꯃꯥꯒꯤ ꯃꯆꯥꯁꯤꯗꯁꯨ ꯁꯪꯒꯣꯝꯁꯤ ꯄꯤꯊꯛꯑꯝꯃꯦꯕ꯫ ꯉꯁꯥꯏꯒꯤ ꯁꯤꯒꯤ ꯃꯃꯥꯡꯗ ꯑꯩꯅ ꯃꯍꯥꯛꯀꯤ ꯃꯆꯥꯗꯤ ꯂꯩꯈꯤꯗ꯭ꯔꯦꯅ ꯍꯥꯏꯗꯅ, ꯑꯗꯨ ꯃꯍꯥꯛꯀꯤ ꯃꯆꯥ ꯅꯠꯇꯦꯕ, ꯕꯜꯀꯦ ꯃꯍꯥꯛꯀꯤ ꯎꯠꯇꯨꯒꯤ ꯃꯆꯥꯅꯦꯕ, ꯎꯠꯀꯤ ꯃꯆꯥꯗꯨꯅꯦꯕ, ꯆꯥꯅꯤꯡꯉꯥꯏ ꯊꯛꯅꯤꯡꯉꯥꯏ ꯂꯩꯇꯗꯅ ꯑꯉꯥꯡ, ꯎꯠꯀꯤ ꯃꯆꯥꯗꯨꯅꯦꯕ ꯁꯤꯈ꯭ꯔꯤꯕꯁꯤ꯫ ꯑꯁꯨꯝ ꯇꯧꯗꯅ ꯍꯖꯔꯠ ꯍꯂꯤꯃꯥꯒꯤ ꯃꯆꯥꯗꯨꯁꯨ ꯁꯪꯒꯣꯝ ꯄꯦꯟꯅ ꯄꯤꯊꯛꯑꯦ꯫ ꯁꯤꯒꯤꯁꯤ ꯎꯔꯝꯕ ꯃꯇꯝꯗ ꯑꯉꯛꯄ ꯑꯃ ꯆꯜꯂꯝꯃꯦꯕ ꯍꯖꯔꯠ ꯍꯂꯤꯃꯥꯁꯦ꯫ ꯍꯖꯔꯠ ꯑꯃꯤꯅꯥꯅ ꯍꯥꯏꯌꯦꯕ, "ꯑꯦ ꯍꯂꯤꯃꯥ, ꯅꯍꯥꯛꯇꯤ ꯍꯧꯖꯤꯛ ꯈꯛꯇ ꯆꯪꯉꯛꯄꯇ ꯉꯥꯏꯔꯤ, ꯅꯍꯥꯛꯅ ꯎꯔꯤꯁꯤ ꯍꯧꯖꯤꯛ ꯈꯛꯇꯅꯤ꯫ ꯑꯗꯨꯅ ꯁꯤꯒꯤ ꯀꯔꯥꯃꯠ ꯋꯥꯂꯥ ꯖꯥꯠꯁꯤꯒꯤ ꯁꯨꯡꯁꯣꯏ ꯁꯣꯏꯗꯅꯃꯛꯀꯤ ꯅꯍꯥꯛ ꯍꯦꯐꯥꯖꯠ ꯇꯧ, ꯅꯍꯥꯛ ꯑꯗꯨꯒꯨꯝꯂꯕ ꯑꯐꯕ ꯄꯣꯠꯁꯛ ꯑꯃ ꯑꯣꯏꯔꯛꯀꯅꯤ" ꯍꯥꯏꯕꯁꯦ ꯍꯖꯔꯠ ꯑꯃꯤꯅꯥꯅ ꯍꯥꯏꯌꯦꯕ꯫ "ꯑꯦ ꯍꯂꯤꯃꯥ, ꯇꯁꯦꯡꯅ, ꯑꯦ ꯑꯃꯤꯅꯥ, ꯑꯦ ꯍꯂꯤꯃꯥ, ꯇꯁꯦꯡꯅꯃꯛꯀꯤ ꯑꯣꯏꯅ ꯑꯩꯗꯤ ꯊꯥ 9ꯗꯒꯤ ꯃꯍꯥꯛꯀꯤ ꯀꯔꯥꯃꯠꯁꯦ ꯑꯗꯨꯝ ꯌꯦꯡꯉꯒ ꯂꯥꯛꯏꯕꯅꯤ, ꯑꯗꯨꯝ ꯎꯔꯒ ꯂꯥꯛꯏꯕꯅꯤ" ꯁꯤꯅꯦꯕ꯫ ꯑꯗꯨꯒꯤ ꯃꯇꯝ ꯑꯗꯨꯗ ꯍꯖꯔꯠ ꯍꯂꯤꯃꯥꯅ ꯍꯥꯏꯌꯦꯕ, "ꯑꯦ ꯑꯃꯤꯅꯥ, ꯇꯁꯦꯡꯅꯃꯛꯀꯤ ꯑꯣꯏꯅ ꯑꯩꯒꯤ ꯄꯨꯔꯦ ꯒꯥꯎꯁꯤꯗ ꯑꯁꯤꯒꯨꯝꯂꯕ ꯅꯨꯄꯥꯁꯤꯃꯨꯛ, ꯑꯁꯤꯒꯨꯝꯂꯕ ꯑꯉꯥꯡꯁꯤꯃꯨꯛ ꯐꯖꯕ ꯑꯩ ꯉꯁꯤ ꯐꯥꯎꯕꯗ ꯑꯃ ꯐꯥꯎꯕ ꯎꯗ꯭ꯔꯤ" ꯁꯤꯅꯦꯕ꯫ ꯑꯗꯨꯒꯤ ꯃꯇꯝ ꯑꯗꯨꯗ ꯍꯖꯔꯠ ꯑꯃꯤꯅꯥꯅ ꯍꯥꯏꯌꯦꯕ, "ꯅꯪꯗꯤ ꯒꯥꯎꯗ ꯂꯩꯕꯅꯤ, ꯑꯩꯗꯤ ꯁꯍꯔꯗꯅꯤ ꯂꯩꯔꯤꯕꯁꯤ, ꯁꯤꯒꯨꯝꯕ ꯑꯉꯥꯡ ꯑꯩꯅꯁꯨ ꯑꯃꯨꯛ ꯐꯥꯎꯕ ꯉꯁꯤ ꯐꯥꯎꯕꯗ ꯎꯗ꯭ꯔꯤ" ꯁꯤꯅꯦꯕ꯫ ꯑꯗꯨꯒꯤ ꯃꯇꯝ ꯑꯗꯨꯗ ꯑꯃꯨꯛꯀ ꯍꯖꯔꯠ ꯑꯕꯗꯨꯜ ꯃꯨꯠꯇꯂꯤꯕꯅ ꯍꯥꯏꯌꯦꯕ, "ꯅꯈꯣꯏꯗꯤ ꯒꯥꯎꯗ ꯑꯃꯁꯨꯡ ꯁꯤꯇꯤ ꯈꯔꯗ ꯎꯕꯅꯤ, ꯑꯩꯗꯤ ꯈꯨꯡꯒꯪ ꯈꯨꯡꯒꯪ ꯃꯐꯝ ꯃꯐꯝ ꯈꯨꯗꯤꯡꯃꯛꯇ ꯕꯤꯖꯤꯅꯦꯁ ꯇꯧꯔꯒ ꯆꯠꯄꯅꯤ, ꯂꯩꯕꯅꯤ, ꯑꯩꯅ ꯉꯁꯤ ꯐꯥꯎꯕꯗ ꯁꯤꯒꯤ ꯑꯉꯥꯡꯁꯤ ꯎꯗ꯭ꯔꯤ" ꯁꯤꯅꯦꯕ꯫ ꯅꯥꯀꯟꯗ ꯍꯖꯔꯠ ꯖꯤꯕ꯭ꯔꯥꯏꯜꯅ ꯂꯦꯞꯄꯒ ꯍꯥꯏꯔꯝꯃꯦꯕ, "ꯅꯈꯣꯏꯅꯗꯤ ꯈꯨꯡꯒꯪ ꯈꯨꯡꯒꯪ ꯈꯔ ꯈꯛꯇꯅꯤ ꯅꯈꯣꯏꯅ ꯈꯪꯉꯤꯕ, ꯑꯩ ꯄꯨꯔꯤ ꯗꯨꯅꯤꯌꯥꯁꯤꯗ ꯂꯥꯛꯏꯕ ꯅꯕꯤ ꯈꯨꯗꯤꯡꯃꯛ ꯃꯥꯏꯊꯣꯡ ꯂꯣꯏꯅꯃꯛ ꯎꯈ꯭ꯔꯕꯅꯤ, ꯑꯗꯨꯒꯨꯝꯂꯕ ꯃꯥꯏꯊꯣꯡꯗꯨꯁꯨ ꯎꯈ꯭ꯔꯕꯅꯤ꯫ ꯀꯔꯝꯕ ꯃꯥꯏꯊꯣꯡ? ꯖꯣ ꯃꯥꯏꯊꯣꯡꯗꯨ ꯎꯕ ꯃꯇꯝꯗ ꯎꯍꯩꯗ ꯀꯛꯄꯒꯤ ꯃꯍꯨꯠꯇ ꯃꯈꯨꯠꯇ ꯂꯦꯟꯖꯟꯈꯤꯕ ꯑꯗꯨꯒꯨꯝꯂꯕ ꯃꯥꯏꯊꯣꯡꯗꯨꯁꯨ ꯎꯔꯕꯅꯤ꯫ ꯁꯤꯒꯨꯝꯂꯕ ꯃꯥꯏꯊꯣꯡꯁꯤ ꯑꯩꯅ ꯄꯨꯔꯤ ꯗꯨꯅꯤꯌꯥꯁꯤꯗ ꯉꯁꯤ ꯐꯥꯎꯕꯗ ꯑꯃ ꯐꯥꯎꯕ ꯎꯗ꯭ꯔꯤ" ꯁꯤꯅꯦꯕ꯫ ꯑꯗꯨꯒꯤ ꯃꯇꯝ ꯑꯗꯨꯗ ꯑꯜꯂꯥꯍꯅ ꯑꯃꯨꯛꯀ ꯁꯨꯃꯥꯏꯅ ꯖꯋꯥꯕ ꯄꯤꯔꯛꯀꯅꯤ, "ꯅꯈꯣꯏꯅ ꯀꯔꯝꯍꯥꯏꯅ ꯎꯒꯅꯤ? ꯑꯩꯅꯗꯤ ꯑꯁꯤꯒꯨꯝꯂꯕ ꯖꯥꯠ ꯑꯁꯤꯃꯨꯛ ꯐꯖꯕ, ꯑꯁꯤꯒꯨꯝꯂꯕ ꯅꯤꯡꯊꯤꯖꯕ ꯄꯨꯔꯤ ꯗꯨꯅꯤꯌꯥꯁꯤꯗ ꯉꯁꯤ ꯐꯥꯎꯕ ꯑꯃ ꯐꯥꯎꯕ ꯁꯦꯝꯗ꯭ꯔꯤ꯫ ꯑꯗꯨ ꯑꯣꯏꯇꯥꯔꯒꯗꯤ ꯅꯈꯣꯏꯅ ꯀꯔꯝꯍꯥꯏꯅ ꯎꯒꯗꯧꯔꯤꯁꯦ?"